ꯀꯔꯤꯒꯤꯅꯣꯕ ꯑꯩꯈꯣꯏ ꯑꯁꯨꯛ ꯌꯥꯝ ꯇꯣꯟꯅ ꯏꯟꯗꯤꯌꯥ ꯑꯃꯗꯤ ꯏꯟꯗꯤꯌꯥ ꯒꯚꯔꯟꯃꯦꯟꯠꯒ ꯁ꯭ꯇꯦꯠ ꯒꯚꯔꯟꯃꯦꯟꯠꯅ ꯑꯩꯈꯣꯏꯕꯨ ꯑꯁꯨꯛ ꯌꯥꯝ ꯇꯣꯟꯅ ꯊꯝꯃꯤꯁꯤ ꯀꯔꯤꯒꯤꯅꯣ ꯍꯥꯏꯕꯅꯤꯗ꯫ ꯑꯩꯈꯣꯏꯒꯤ ꯏꯟꯗꯤꯌꯥ ꯑꯃꯗꯤ ꯃ꯭ꯌꯥꯟꯃꯥꯔꯒꯤ ꯃꯔꯛꯇ ꯑꯩꯈꯣꯏꯒꯤ ꯆꯪꯕ ꯌꯥꯗꯕ, ꯆꯪꯕ ꯌꯥꯕꯒꯤ ꯄꯣꯠꯁꯤ, ꯑꯗꯨꯒꯤ ꯄꯣꯠꯇꯨꯗ ꯐ꯭ꯔꯤ ꯃꯨꯚꯃꯦꯟꯠ ꯂꯩꯔꯦꯕ꯫ ꯐ꯭ꯔꯤ ꯃꯨꯚꯃꯦꯟꯠꯁꯨ BJPꯅ ꯊꯝꯕꯅꯤ, ꯑꯗꯨ ꯂꯧꯊꯣꯛꯑꯦꯅ ꯀ꯭ꯔꯦꯗꯤꯠ ꯂꯧꯕꯁꯨ BJPꯅ ꯇꯧꯕꯅꯤ꯫ ꯀꯩꯀꯥꯟꯗꯒꯦ ꯁꯤ ꯍꯥꯏꯗꯣꯛꯑꯒ ꯍꯧꯖꯤꯛ ꯃꯣꯔꯦꯗ ꯃꯩꯇꯩꯒꯤ ꯚꯣꯇꯔꯁ ꯑꯝꯇ ꯌꯥꯎꯗ꯭ꯔꯦ꯫ ꯀꯅꯥꯅ ꯁꯤꯜꯂꯤꯅꯣ? ꯀꯃꯥꯏꯅ ꯇꯧꯕꯅꯣ ꯁꯤ? ꯑꯗꯣ 996 ꯚꯤꯂꯦꯖ ꯍꯧꯖꯤꯛꯐꯥꯎꯗ ꯁ꯭ꯇꯦꯠ ꯒꯚꯔꯟꯃꯦꯟꯠꯗ ꯔꯦꯀꯣꯛꯅꯥꯏꯖ ꯇꯧꯅꯕ ꯍꯥꯏꯔꯤꯁꯤꯕꯨ, ꯍꯥꯏꯔꯤꯕ ꯈꯨꯟ 996ꯁꯤꯕꯨ ꯀꯔꯝꯍꯥꯏꯅ ꯇꯧꯅ ꯍꯦꯟꯒꯠꯂꯛꯏꯅꯣ ꯁꯦ? ꯆꯨꯔꯆꯥꯟꯄꯨꯔꯗ 70%, 80%, ꯑꯗꯩ ꯀꯥꯡꯄꯣꯛꯄꯤꯗ 80%, 70%, ꯃꯣꯔꯦꯗꯗꯤ 150%꯫ ꯁꯤꯕꯨ ꯑꯩꯈꯣꯏꯒꯤ ꯂꯝ, ꯄꯤꯛꯈ꯭ꯔꯕ ꯂꯝ 22, 23,000 ꯁ꯭ꯀ꯭ꯋꯥꯔ ꯀꯤꯂꯣꯃꯤꯇꯔ ꯁꯤꯗ ꯀꯔꯤ ꯇꯧꯒꯦ ꯍꯥꯏꯗꯅ ꯑꯩꯈꯣꯏꯒꯤ ꯀꯃꯥꯏꯅ ꯂꯩꯉꯥꯛ ꯀꯦꯗꯅ ꯇꯧꯔꯤꯅꯣ? ꯃꯔꯝ ꯑꯗꯨꯅ ꯑꯩꯈꯣꯏ ꯁꯤꯕ ꯁꯦꯅꯥꯅ ꯃꯁꯤꯃ ꯃꯅꯤꯄꯨꯔ ꯃꯤꯌꯥꯝꯗ ꯀꯨꯀꯤꯁꯤ ꯅꯥꯎꯅꯤ, ꯃꯣꯏ ꯂꯣꯏꯁꯤꯟꯕ ꯍꯥꯏꯁꯤ ꯀꯨꯏꯕꯖꯥꯠ ꯅꯠꯇꯦ꯫ ꯀꯥꯡꯄꯣꯛꯄꯤ ꯍꯥꯟꯅ ꯂꯤꯌꯥꯡꯃꯩꯒ ꯅꯦꯄꯥꯂꯤꯒ ꯍꯥꯟꯅ ꯇꯥꯔꯝꯕꯅꯦꯕ, 70, 80% ꯇꯥꯔꯝꯃꯦꯕ꯫ ꯑꯗꯩꯗ ꯈꯔ ꯈꯛ ꯇꯥꯕ ꯀꯨꯀꯤ ꯃꯌꯥꯝꯗꯣ ꯍꯧꯖꯤꯛꯇꯤ ꯑꯃꯒꯤ ꯌꯣꯡꯆꯥꯛ ꯆꯔꯣꯡ ꯆꯔꯣꯡ ꯑꯗꯥꯏꯗꯨꯗ ꯂꯣꯏꯔꯦ ꯍꯥꯏꯕꯅꯤꯗ꯫ ꯑꯗꯣ ꯃꯗꯨꯗꯒ ꯑꯩꯈꯣꯏꯒꯤ ꯅꯦꯁꯅꯦꯜ ꯍꯥꯏꯋꯦ ꯁꯤ ꯂꯩ ꯅꯠꯇꯕ ꯔꯤꯡ ꯔꯣꯗꯀ ꯁꯦꯝꯗꯅ ꯈꯣꯠꯇꯅ ꯆꯍꯤ 34, 50, 40ꯃꯨꯛꯀꯤ ꯄ꯭ꯂꯥꯟ ꯇꯧꯕꯁꯤꯗ ꯃꯃꯥꯡꯗ ꯂꯩꯔꯝꯕ ꯒꯚꯔꯟꯃꯦꯟꯠꯁꯤꯡꯗꯣ ꯃꯈꯨꯠ ꯃꯀ꯭ꯔꯥꯡꯗ ꯂꯣꯠꯂꯒ ꯂꯩꯔꯝꯕꯅꯦꯕ꯫ ꯑꯩꯈꯣꯏ ꯃꯣꯏꯕꯨ ꯉꯥꯛꯄꯤꯔꯣꯏꯗꯕꯅꯤ꯫ ꯑꯗꯨ ꯁꯦꯟꯇꯔ ꯑꯃꯗꯤ ꯁ꯭ꯇꯦꯠ ꯒꯚꯔꯟꯃꯦꯟꯠꯅ ꯁꯤꯝꯇꯪ ꯑꯩꯈꯣꯏ ꯊꯝꯖꯅꯤꯡꯉꯤ꯫ ꯆꯍꯤ 100 ꯍꯦꯜꯂꯕ ꯐꯣꯔꯁ ꯑꯃ ꯃꯅꯤꯄꯨꯔꯗ ꯍꯧꯖꯤꯛꯐꯥꯎ ꯊꯝꯕꯁꯦ, ꯃꯁꯤ ꯃꯃꯥꯡꯗꯩꯁꯨ ꯃꯤꯌꯥꯝ ꯑꯃꯗꯤ ꯁꯤꯕ ꯁꯦꯅꯥꯅ ꯂꯥꯎꯔꯦ, ꯑꯇꯣꯞꯄ ꯐꯣꯔꯁ ꯑꯃ ꯁꯤꯟꯍꯟꯕꯤꯌꯨ, ꯅꯠꯇ꯭ꯔꯒꯗꯤ ꯃꯁꯤ ꯃꯐꯝ ꯃꯐꯝꯗꯨꯒꯤ ꯑꯩꯈꯣꯏꯒꯤ ꯚꯤꯂꯦꯖꯔꯁꯤꯡꯗꯨꯒ ꯆꯥꯔꯣꯡ ꯃꯧꯔꯣꯡꯗꯨꯅ ꯐꯦꯃꯤꯂꯤ ꯑꯣꯏꯔꯕꯅꯤꯅ, ꯃꯣꯏꯅ ꯄꯥꯡꯊꯣꯛꯀꯗꯕ ꯊꯕꯛꯁꯤꯡꯗꯣ ꯃꯐꯝꯗꯨꯒꯤ ꯃꯤꯗꯨꯅ ꯌꯥꯗ꯭ꯔꯒꯗꯤ ꯇꯣꯛꯄꯅꯤꯅ, ꯑꯩꯈꯣꯏ ꯃꯅꯤꯄꯨꯔꯁꯦ ꯈꯔꯒꯤ ꯃꯇꯨꯡꯗꯗꯤ ꯇ꯭ꯔꯤꯄꯨꯔꯥꯒꯤ ꯑꯩꯈꯣꯏꯒꯤ ꯇ꯭ꯔꯤꯄꯨꯔꯤ ꯃꯨꯠꯈꯤꯕꯗꯧꯅ ꯑꯩꯈꯣꯏ ꯃꯩꯇꯩꯁꯤꯁꯨ ꯃꯨꯠꯈꯤꯕ ꯌꯥꯕꯒꯤ ꯆꯥꯟꯁꯦꯁ ꯋꯥꯡꯅ ꯂꯩ꯫ ꯍꯧꯖꯤꯛ ꯃꯇꯝꯁꯤꯗ ꯑꯩꯈꯣꯏ ꯔꯥꯖꯅꯤꯇꯤ ꯗꯣꯜ ꯍꯨꯟꯅꯕꯒꯤ ꯃꯇꯝ ꯅꯠꯇꯦ꯫ ꯆꯍꯤ 75, 76ꯁꯤꯗ ꯉꯁꯤꯐꯥꯎ ꯃꯅꯨꯡꯗ ꯃꯤꯌꯥꯝꯅ ꯈꯟꯕ ꯃꯤꯍꯨꯠꯁꯤꯡꯁꯤ ꯈꯜꯂꯕ ꯃꯇꯨꯡꯗ, MLA ꯑꯣꯏꯔꯕ ꯃꯇꯨꯡꯗ, ꯉꯁꯤ ꯃꯅꯤꯄꯨꯔꯒꯤ ꯃꯤꯌꯥꯝꯅ ꯄꯥꯝꯕ ꯊꯕꯛ ꯑꯃꯠꯇ ꯇꯧꯗ꯭ꯔꯤꯑꯕ꯫ ꯁꯦꯟꯇꯔꯅ ꯄꯥꯝꯕ ꯊꯕꯛꯇꯨ ꯉꯥꯛꯇꯅꯦꯕ ꯇꯧꯔꯤꯁꯦ꯫ ꯍꯧꯒꯠꯂꯨ ꯍꯧꯕ, ꯍꯧꯒꯠꯄ, ꯐꯝꯃꯨ ꯐꯝꯕ꯫ ꯍꯧꯖꯤꯛꯁꯨꯅꯦ ꯃꯤꯌꯥꯝꯅ ꯈꯟꯕ MLA, ꯍꯧꯖꯤꯛ ꯍꯧꯖꯤꯛ BJPꯒꯤ 32, ꯑꯦꯕꯁꯣꯂꯨꯠ ꯃꯦꯖꯣꯔꯤꯇꯤ ꯑꯣꯏꯔꯤꯕꯅꯤ꯫ Not only that, national democratic ꯑꯦꯂꯥꯌꯟꯁꯀꯤ ꯁꯤꯠ ꯃꯔꯤ ꯃꯔꯤ, ꯃꯉꯥ ꯃꯉꯥ ꯂꯣꯏꯅ ꯁꯄꯣꯔꯠ ꯇꯧꯔꯤꯕꯅꯦꯕ꯫ ꯋꯥꯏ ꯅꯣꯠ? ꯃꯤꯌꯥꯝꯒꯤ ꯒꯣꯔꯃꯦꯟ, ꯄꯣꯄꯨꯂꯔ ꯒꯣꯔꯃꯦꯟ ꯑꯃ ꯊꯝꯗꯕ ꯀꯔꯤꯒꯤꯅꯣꯕꯁꯦ? ꯃꯁꯤ ꯑꯩꯈꯣꯏ ꯃꯤꯌꯥꯝꯒꯤ, ꯃꯅꯤꯄꯨꯔ ꯃꯤꯌꯥꯝꯒꯤ ꯔꯥꯏꯠ ꯃꯠꯄꯅꯦꯕ꯫ ꯑꯗꯨꯒ ꯁꯤꯒꯤ ꯄ꯭ꯔꯁꯤꯗꯦꯟ ꯔꯨꯜꯁꯦ ꯃꯌꯥ ꯌꯥꯎꯗꯕ, ꯑꯗꯨꯒ ꯑꯩꯈꯣꯏꯒꯤ ꯃꯃꯤꯠ ꯎꯗꯕ ꯖꯤꯕ ꯃꯈꯜ ꯑꯃꯅꯦꯕ꯫ ꯃꯔꯝ ꯑꯗꯨꯅ ꯁꯤꯕ ꯁꯦꯅꯥꯅ ꯃꯁꯤꯃ ꯑꯩꯈꯣꯏ ꯑꯊꯨꯕ ꯃꯇꯝꯗ ꯃꯅꯤꯄꯨꯔꯗ ꯄꯣꯄꯨꯂꯔ ꯒꯣꯔꯃꯦꯟ ꯑꯃ ꯏꯟꯁꯇꯣꯜ ꯇꯧꯕꯤꯌꯣ꯫ ꯃꯁꯤꯗ ꯄꯣꯂꯤꯇꯤꯛꯁ ꯇꯧꯕꯤꯒꯅꯨ꯫ ꯃꯅꯤꯄꯨꯔ ꯌꯥꯝ ꯋꯥꯔꯦ꯫ ꯅꯦꯁꯅꯦꯜ ꯍꯥꯏꯋꯦ ꯑꯅꯤꯃꯛꯁꯤꯗ ꯐ꯭ꯔꯤ ꯃꯨꯚꯃꯦꯟ ꯌꯥꯍꯟꯕꯤꯌꯣ꯫ ꯑꯩꯈꯣꯏ ꯀꯔꯤꯒꯨꯝꯕ ꯑꯦꯔꯣꯄ꯭ꯂꯦꯟ ꯂꯩꯔꯝꯗ ꯇꯥꯔꯒꯗꯤ ꯑꯩꯈꯣꯏ ꯒꯨꯋꯥꯍꯥꯇꯤ ꯎꯕ ꯐꯪꯉꯣꯏ, ꯗꯤꯃꯥꯄꯨꯔ ꯆꯠꯄꯁꯨ ꯐꯪꯉꯣꯏ, ꯗꯤꯜꯂꯤ ꯆꯠꯄꯁꯨ ꯐꯪꯉꯣꯏ꯫ ꯑꯗꯨꯒ ꯉꯁꯤ ꯐꯥꯎꯒꯤ ꯃꯅꯨꯡꯗ ꯏꯌꯥꯔꯒꯤ ꯐꯦꯌꯔꯁꯦ ꯇꯣꯉꯥꯟꯅ ꯃꯅꯤꯄꯨꯔꯗꯒꯤ ꯆꯠꯄ ꯃꯤꯁꯤꯡꯁꯦ ꯁꯤꯒꯤ ꯈꯔ ꯇꯥꯕꯤꯌꯣꯅ ꯍꯥꯏꯕꯗꯣ ꯃꯅꯥꯅ ꯇꯥꯗꯦꯕ꯫ ꯀꯔꯤꯒꯤꯅꯣꯕ ꯑꯩꯈꯣꯏ ꯁꯨꯌꯥꯝ ꯇꯣꯟꯅ ꯏꯟꯗꯤꯌꯥ ꯑꯃꯗꯤ ꯏꯟꯗꯤꯌꯥ ꯒꯚꯔꯟꯃꯦꯟꯠꯒ ꯁ꯭ꯇꯦꯠ ꯒꯚꯔꯟꯃꯦꯟꯠꯅ ꯑꯩꯈꯣꯏꯕꯨ ꯁꯨꯌꯥꯝ ꯇꯣꯟꯅ ꯊꯝꯃꯤꯁꯤ ꯀꯔꯤꯒꯤꯅꯣ ꯍꯥꯏꯕꯅꯤꯗ꯫ ꯀꯔꯤ ꯇꯧꯕꯒꯤꯅꯣ? ꯃꯣꯏꯗ ꯑꯩꯈꯣꯏꯒꯤ ꯏꯄꯥ ꯏꯄꯨꯅ ꯂꯝ ꯄꯨꯁꯜꯂ ꯆꯪꯉꯨꯕꯒꯤ ꯏꯄꯥ ꯏꯄꯨꯗꯒꯤ ꯑꯩꯈꯣꯏꯒꯤ ꯏꯄꯥ ꯏꯄꯨꯅ ꯊꯋꯥꯏ ꯊꯥꯈ꯭ꯔꯤꯕ, ꯅꯣꯛ ꯅꯣꯛꯅ ꯐꯥꯔꯁꯤ ꯁꯒꯥꯏ ꯀꯥꯈꯤꯕ, ꯃꯉꯛ ꯏꯟꯊꯣꯛꯇꯅ ꯃꯉꯛ ꯀꯛꯍꯟꯈꯤꯕꯗꯣ, ꯅꯨꯃꯤꯠ ꯇꯥꯕ ꯂꯩꯇꯦ ꯍꯥꯏꯕ ꯑꯗꯨꯒꯤ ꯕ꯭ꯔꯤꯇꯤꯁ ꯂꯥꯟꯃꯤꯁꯤꯡꯗꯣ ꯊꯦꯡꯅꯔꯒ ꯏꯔꯝꯗꯝꯒꯤꯗꯃꯛꯇ ꯊꯋꯥꯏ ꯊꯥꯈꯤꯕ ꯃꯌꯥꯝꯗꯣ, ꯑꯗꯨꯒꯤ ꯂꯝꯗꯣ ꯃꯆꯦꯠ ꯃꯆꯦꯠ ꯃꯨꯟꯅꯅꯕ ꯍꯣꯠꯅꯔꯛꯏꯕ ꯁꯤꯗꯩꯁꯤꯗ ꯄꯣꯂꯤꯇꯤꯛꯁ ꯇꯧꯗꯨꯅ ꯇꯧꯔꯤꯕ ꯁꯤꯒꯨꯝꯕ ꯄꯣꯂꯤꯇꯤꯁꯤꯌꯥꯟꯁꯤꯡ, ꯄꯣꯂꯤꯇꯤꯀꯦꯜ ꯄꯥꯔꯇꯤꯁꯤꯡ, ꯃꯗꯨ ꯁꯤꯕ ꯁꯦꯅꯥ ꯑꯃꯗꯤ ꯃꯅꯤꯄꯨꯔ ꯃꯤꯌꯥꯝꯒ ꯌꯦꯠꯅꯕꯅꯤ꯫ ꯍꯧꯖꯤꯛ ꯑꯩꯈꯣꯏꯒꯤ ꯃꯅꯤꯄꯨꯔꯒꯤ ꯍꯦꯛ ꯑꯉꯥꯡ, ꯃꯔꯣꯟ ꯊꯣꯛꯄ ꯒ꯭ꯌꯥꯟ ꯇꯥꯕꯗꯒꯤꯅ ꯑꯍꯜ ꯑꯣꯏꯔꯐꯥꯎꯗ ꯑꯦꯟꯇꯤ ꯅꯦꯁꯅꯦꯜ, ꯑꯦꯟꯇꯤ ꯏꯟꯗꯤꯌꯟ ꯑꯣꯏꯔꯛꯀꯗꯕꯒꯤ ꯃꯃꯤ ꯑꯃ ꯂꯥꯛꯑꯦ꯫ ꯃꯁꯤ ꯊꯤꯡꯕ ꯉꯝꯃꯣꯏꯗꯕ ꯑꯆꯧꯕ ꯁꯤꯡꯅꯕ ꯑꯃ ꯂꯥꯛꯄ ꯌꯥꯏ꯫